Matamgi Manipuri Wari channel asibu tabiriba khwai pumnamakpu taram nokjeri. Ngasi su mahausagum Mangao Thibi tarataruk suba tangkak amok puduna lakjeri. Mayam punna taminarasi. Greshan na jinglay hoigi table manak yoksalakpada sohen sanaga malkam ganesu janaba puduna laklaga table da thambaga mapahik jane. Janaba singdo table da thamnaga sohen sanan hairagli. Siyana jaba hauramo atay sulawukige. Malkam na show. Nupiroy so taknabadodi noy na pambado hairo otana. Angelina. Noy ga dumana na lawro. Adodi green tea oy lawrage. Hoy. Nupa ani diso awat pa janabado lawba jet ke hek tawbaga Greshan na moy ki table managda changsilak duna. Picture haina kawrakpaga mapa jana duna jet ke tawrambado job leplaga Greshan da yinglakli. Table da family ba nupi sing do so Greshan da yinglakli marak do da jinglay di yaudi. Karisho tawsada mangonda natta daw layri. Nupi do gi mawang do da Greshan do saunungo pawrakli adubu fatha duna amuk so hairagli. Picture Pazana warin do sanasi. Hanna pawba yingbirakti hena tawsada ba mataw utuna layri ba janaba singdo tapna jaba hauri. Ingaw ngawi Anjali, Malcolm, Suyen sana makoy ahumdi. Greshan mo masak khangdaba na ngawriba ni. Picture hairisina kanabu oirino haimbaso khangjaba natti. Adubo Anjali di haifet jingnaba phawmani picture hairisi jinglay oiramgadra. Aduga nupasina jinglayga khangnaba nupaduraga haina. Malcolm ga Suyen sana gadi janaba lawba jatsi kadai pamthasi kadai gyan ingaw na deptan layri. Tanjaduda Isabella sa changsilakli. Isabella ubada Malcolm nahana Jisa. Nokmi ga kumlakli Isabella so. How? Matang jada Malcolm ni karando amungang lakli Greshan na makot hiladuna. Ibayra. Greshan madi Malcolm na hairisiga mununta siluwa nati jinglangi maong duda sauning na ying duna layri. Isabella so majina thokna pakum pirakte nokfit tamak tawrakli. Layriba mayam duna so magi minog duna ibay ni haibadu takliba ni haina khali. Khanna basu taw kayawna Isabella na tawbadi. Jinglay yawbana majina thokna pakum piba pharak tabaga Greshan amadi makoy aniso nungsinaba maghawdribani na nokfit tamak tawrakbani. Malcolm sunok minokmi. Sis, yahdi ko je. Isabella gi maong duda lalay maga pinki gadi sauning banaloyre mapukning daso tawja sari sa yengo nupa pangdadana mingi nupa munbi apawbi tawngambi saktibi haina soli. Anjali su ingag-tingagli manandi Greshan si jinglay gi boyfriend oiramgani khanbani. Aduga amo Isabella gi minog duna makokto ngawhankri. Wakal daso khallibani jinglay gi toknaraga je Isabella ga amuk khangnay jala kaina. Jinglay maso mamay non thaduna jana padu jaraga lay haibage wani. Sanariba wari dawnariba ingit irang pumna magkhangi. Mapukning khangnung nungsira adugo anam kanbini. Mana nungay tribadudi mapan thokna may thongda tahalagdri. Mayam mamang duda pumna maghay na sing na lotsili. Napido na haipita fangba yung birakdaba duda di Greshan so handak di karasaw na Control di wang David hairagli. Ito. Ay naisa ka na dun. Migi mang sida kulawlawro haibra. Handag di jinglay so mamaynon kalagli. Aduga nakanda haifit lay do na yung lamlaga Greshan da mo onsilak do na mong had hairaglami. Ako'y tabal sida di bigtru ko bumiyaw damali. Yawra di asay na kumna mani. Jinglay gi magun khangba Greshan ni nupi subu mana thiangli khankiba na masu khara taptharaga hairagli. Jinglay sana ibani khak apama mada wari sana ba pami. Wahay ama fawba haida phamlambada gi hawgalakli jinglay so. Mamanambi singduda di unsinduna asum na hairami. Noy jahaw ko.
ꯋꯥꯍꯩꯗꯨ ꯈꯛ ꯍꯥꯏꯔꯝꯂꯒ ꯒ꯭ꯔꯦꯁꯟꯗꯗꯤ ꯍꯟꯅ ꯐꯥꯎꯕ ꯌꯦꯡꯗ ꯃꯥꯅ ꯍꯥꯟꯅ ꯃꯥꯡ ꯊꯥꯔꯒ ꯆꯠꯄ ꯍꯧꯈ꯭ꯔꯦ꯫ ꯒ꯭ꯔꯦꯁꯟꯁꯨ ꯆꯤꯡꯂꯩꯒꯤ ꯃꯇꯨꯡꯗ ꯏꯟꯅꯈ꯭ꯔꯦ꯫ ꯋꯥꯔꯤ ꯋꯥꯈꯣꯡ ꯈꯪꯗ꯭ꯔꯕꯁꯨ ꯇꯧꯅꯔꯤꯕ ꯃꯑꯣꯡꯗꯨꯗ ꯑꯟꯖꯂꯤ, ꯃꯥꯜꯀꯝ, ꯁꯨꯍꯦꯟꯁꯅꯥ ꯃꯈꯣꯏ ꯑꯍꯨꯝꯁꯨ ꯚꯥꯞ ꯈꯔꯗꯤ ꯇꯥꯏ꯫ ꯏꯁꯥꯕꯦꯂꯥꯁꯨ ꯁꯥꯎꯅꯤꯡꯕ ꯐꯥꯎꯏ ꯑꯅꯤꯗꯨꯅ ꯆꯠꯃꯤꯟꯅꯈꯤꯕꯗꯨ ꯎꯔꯒ, ꯑꯗꯨꯕꯨ ꯑꯃꯨꯛꯁꯨ ꯈꯖꯤꯛ ꯏꯀꯥꯏꯕ ꯐꯥꯎꯔꯤ ꯂꯩꯔꯤꯕ ꯑꯉꯥꯡꯁꯤꯡꯗꯨꯒꯤ ꯃꯃꯥꯡꯗꯨꯗ꯫ ꯂꯂꯩꯃꯒ ꯄꯤꯡꯀꯤꯒꯅ ꯋꯥꯔꯤ ꯈꯪꯂꯕꯁꯨ ꯂꯩꯔꯤꯕ ꯑꯍꯨꯝꯗꯨꯅꯗꯤ ꯈꯪꯗ꯭ꯔꯤꯕꯅꯤ꯫ ꯃꯣꯏꯅꯗꯤ ꯒ꯭ꯔꯦꯁꯟꯒ ꯃꯥꯒ ꯈꯪꯅꯕ ꯑꯣꯏꯅ ꯂꯧꯔꯤꯕꯅꯤ꯫ ꯑꯗꯨꯅ ꯏꯀꯥꯏꯕ ꯐꯥꯎꯕꯅꯤ ꯒ꯭ꯔꯦꯁꯟ ꯑꯃꯗꯤ ꯆꯤꯡꯂꯩꯒꯤ ꯃꯑꯣꯡꯗꯨꯗ꯫ ꯑꯟꯖꯂꯤꯁꯨ ꯂꯦꯞꯇꯨꯅ ꯂꯩꯔꯤꯕꯤ ꯏꯁꯥꯕꯦꯂꯥꯕꯨ ꯀꯧꯔꯗꯨꯅ ꯍꯥꯏꯔꯛꯂꯤ, "ꯆꯦ, ꯑꯆꯥꯄꯣꯠ ꯆꯥꯈꯤꯁꯦ꯫" ꯏꯁꯥꯕꯦꯂꯥꯗꯨ ꯁꯥꯎꯅꯤꯡꯕ ꯄꯨꯝꯕ ꯐꯥꯊꯔꯒ ꯅꯣꯛꯁꯤꯟꯅꯗꯨꯅ ꯍꯥꯏꯔꯛꯂꯤ, "ꯌꯥꯔꯅꯤꯌꯦ ꯑꯩꯗꯤ ꯆꯥꯔꯤ, ꯅꯣꯏ ꯑꯗꯨꯝ ꯆꯥꯍꯧꯔꯣ, ꯑꯩꯁꯨ ꯊꯣꯛꯑꯒꯦ꯫" "ꯍꯣꯏ ꯆꯦ꯫" ꯏꯁꯥꯕꯦꯂꯥꯁꯨ ꯆꯠꯈ꯭ꯔꯦ꯫ ꯁꯨꯍꯦꯟꯁꯅꯥꯒ ꯃꯥꯜꯀꯝꯒꯁꯨ ꯆꯥꯅꯕ ꯑꯋꯥꯠꯄꯗꯨ ꯂꯧꯕ ꯆꯠꯈ꯭ꯔꯦ꯫ ꯍꯧꯖꯤꯛꯇꯗ ꯑꯟꯖꯂꯤꯅ ꯋꯥꯍꯪ ꯇꯧꯔꯛꯂꯤ ꯃꯃꯥꯟꯅꯕꯤ ꯑꯅꯤꯗꯨꯗ ꯑꯣꯟꯁꯤꯜꯂꯗꯨꯅ, "ꯍꯧꯖꯤꯛꯀꯤ ꯅꯨꯄꯥꯗꯣ ꯀꯅꯥꯅꯣ? ꯆꯤꯡꯂꯩꯒꯤ BF ꯂꯣ?" ꯂꯂꯩꯃꯅ ꯇꯞꯅ, ꯄꯤꯡꯀꯤꯅ ꯈꯔ ꯁꯥꯎꯅꯤꯡꯅ, "ꯍꯨꯔꯥꯟꯕ ꯍꯥꯏꯁꯤꯅꯤ, ꯃꯈꯖꯥꯏꯁꯤꯗ ꯈꯨꯄꯥꯛꯁꯤꯅꯅꯦ ꯑꯣꯟ ꯊꯥꯔ ꯐꯗꯧꯅꯤ꯫ ꯆꯤꯡꯂꯩꯒ ꯇꯣꯛꯅꯔꯦꯅ ꯍꯥꯏꯗꯩꯅꯦ." ꯂꯂꯩꯃꯅ ꯑꯃꯨꯛ, "ꯅꯥꯈꯩ ꯑꯃꯗꯤ ꯁꯪꯅꯗ꯭ꯔꯤꯕꯅꯤꯗ꯫" ꯅꯨꯄꯥ ꯑꯅꯤꯗꯨꯅ ꯆꯥꯅꯕ ꯄꯨꯔꯒ ꯆꯪꯂꯛꯄꯗꯨꯗ ꯁꯥꯟꯅꯔꯝꯕ ꯋꯥꯔꯤꯗꯨ ꯆꯞ ꯂꯦꯞꯄꯤ꯫ ꯁꯣꯝꯗꯁꯨ ꯀꯦꯟꯇꯤꯟꯗꯒꯤ ꯈꯔ ꯆꯠꯊꯣꯔꯛꯂꯒ ꯃꯤ ꯀꯌꯥ ꯂꯩꯇꯕ ꯖꯒꯥ ꯑꯃꯗ ꯒ꯭ꯔꯦꯁꯟꯒ ꯆꯤꯡꯂꯩꯒꯗꯨ ꯃꯩ ꯑꯣꯟꯁꯤꯟꯅꯗꯨꯅ ꯂꯦꯞꯂꯤ꯫ ꯅꯨꯄꯥ ꯑꯣꯏꯔꯤꯕ ꯒ꯭ꯔꯦꯁꯟꯅ ꯍꯥꯟꯅ ꯇꯞꯅ ꯋꯥꯔꯤꯗꯨ ꯍꯧꯗꯣꯔꯛꯂꯤ, "ꯀꯩꯒꯤꯅꯣ ꯍꯧꯖꯤꯛ ꯐꯥꯎꯕ ꯕ꯭ꯂꯣꯛ ꯊꯝꯃꯤꯗꯦ?" "ꯅꯔꯝ ꯆꯠꯇꯨꯅꯅꯦ꯫" ꯅꯨꯄꯤꯗꯨꯅ ꯁꯛꯀ ꯀꯛꯁꯤꯜꯂꯛꯄꯗꯨꯗ ꯅꯨꯄꯥꯗꯨꯁꯨ ꯁꯥꯎꯅꯤꯡꯕ ꯐꯥꯎꯏ, ꯑꯗꯨꯕꯨ ꯇꯞꯊꯩ꯫ "ꯑꯗꯨꯃꯥꯏꯅ ꯉꯥꯡꯒꯅꯨ ꯍꯥꯏꯕ ꯅꯠꯇ꯭ꯔꯣ? ꯅꯨꯄꯤ ꯑꯣꯏꯔꯗꯤ ꯏꯪꯅ ꯇꯞꯅ ꯉꯥꯡꯕ ꯇꯝꯃꯨ ꯍꯥꯏꯔꯒ." ꯍꯟꯗꯛꯇꯤ ꯆꯤꯡꯂꯩꯁꯨ ꯈꯔ ꯇꯞꯊꯔꯛꯂꯗꯨꯅ, "ꯁꯥꯟꯅꯗꯧꯕ ꯋꯥꯔꯤꯗꯣ ꯁꯥꯟꯅꯔꯁꯤ." ꯅꯨꯄꯥꯗꯨ ꯅꯤꯡꯁꯥ ꯁꯣꯔ ꯑꯁꯥꯡꯕ ꯑꯃ ꯍꯣꯟꯗꯣꯔꯛꯂꯒ, "ꯏꯇ꯭ꯔꯣ, ꯀꯩꯒꯤꯅꯣ ꯅꯪꯅ ꯑꯁꯨꯛ ꯀꯨꯏꯅ ꯁꯥꯎꯔꯤꯗꯦ? ꯅꯪꯅ ꯁꯥꯎꯕꯁꯦ ꯑꯩ ꯂꯩꯐꯝ ꯈꯪꯗꯦ, ꯅꯪ ꯁꯥꯎꯕ ꯐꯔꯣꯕ." ꯆꯤꯡꯂꯩ ꯄꯥꯎꯈꯨꯝ ꯄꯤꯔꯛꯇꯦ, ꯇꯨꯃꯤꯟ ꯂꯩ꯫ ꯅꯨꯄꯥꯁꯤꯁꯨ ꯃꯈꯥ ꯑꯃꯨꯛ ꯇꯥꯔꯛꯂꯤ, "ꯅꯪꯁꯨ ꯄꯤꯛꯇ ꯄꯤꯛꯂꯤꯕ ꯑꯉꯥꯡꯁꯨ ꯅꯠꯇ꯭ꯔꯦ, ꯋꯥꯈꯜꯗꯣ ꯈꯟꯊꯍꯟꯅꯤꯡꯉꯤ, ꯅꯨꯡꯁꯤꯕꯁꯦ ꯐꯥꯒꯤ ꯅꯠꯇꯦ." ꯅꯨꯄꯥꯗꯨꯒꯤ ꯋꯥꯗꯨꯗ ꯆꯤꯡꯂꯩꯗꯣ ꯅꯣꯛꯅꯤꯡꯗꯅ ꯅꯣꯛꯏ, ꯑꯁꯨꯝꯅꯁꯨ ꯍꯥꯏꯔꯛꯂꯤ, "ꯅꯨꯡꯁꯤꯕꯗ ꯐꯥꯒꯤ ꯇꯥꯍꯜꯂꯤꯁꯤ ꯑꯩꯅꯔꯣ, ꯗꯥꯁꯟꯅꯔꯣ? ꯑꯗꯨꯒ ꯌꯥꯝꯅ ꯄꯨꯛꯆꯦꯜ ꯄꯤꯛꯂꯗꯤ ꯃꯤꯒ ꯀꯃꯥꯏꯅ ꯂꯣꯏꯅꯕ ꯌꯥꯒꯗꯧꯔꯤꯒꯦ? ꯗꯥꯁꯟꯅ ꯍꯥꯏꯔꯤꯁꯤꯗꯤ ꯑꯩꯁꯦ ꯄꯨꯛꯆꯦꯜ ꯄꯤꯛꯏꯁꯤ ꯅꯠꯇ꯭ꯔꯣ? ꯏꯁꯥꯒ ꯑꯩꯒ ꯂꯣꯏꯅꯕꯗ ꯅꯪꯅ ꯂꯥꯟꯅ ꯈꯜꯂꯤꯕꯗꯣ ꯈꯟꯐꯝ ꯊꯣꯛꯇꯦ, ꯁꯥꯎꯔꯤꯕꯗꯨꯁꯨ ꯁꯥꯎꯐꯝ ꯊꯣꯛꯇꯦ, ꯄꯨꯛꯆꯦꯜ ꯄꯤꯛꯄꯗꯨꯅꯅꯤ ꯅꯪꯅ ꯑꯩꯒ ꯏꯁꯥꯒ ꯂꯣꯏꯅꯍꯟꯅꯤꯡꯗ꯭ꯔꯤꯕꯁꯦ." ꯅꯨꯄꯤ ꯃꯥꯅ ꯅꯨꯄꯥ ꯃꯥꯕꯨ ꯅꯨꯡꯁꯤꯕꯒꯤ ꯈꯝꯕꯟꯖꯕꯅꯤ ꯍꯥꯏꯕꯁꯤꯗꯤ ꯈꯪꯕꯤꯗꯅ ꯃꯥꯕꯨ ꯃꯄꯨꯛꯆꯦꯜ ꯄꯤꯛꯄꯤ ꯑꯣꯏꯅ ꯇꯥꯍꯟꯕꯗꯨꯗ ꯀꯞꯅꯤꯡꯕ ꯐꯥꯎꯔꯛꯂꯤ꯫ ꯃꯃꯤꯠ ꯏꯔꯥꯠ ꯊꯪꯂꯛꯂꯤ, ꯑꯗꯨꯕꯨ ꯈꯪꯖꯤꯜꯂꯤ ꯈꯖꯥꯏ ꯊꯛꯇ ꯇꯥꯔꯛꯇꯅꯕ ꯍꯥꯏꯗꯨꯅ, "ꯏꯇ꯭ꯔꯣ, ꯑꯩꯅ ꯅꯪꯕꯨꯗꯤ ꯌꯥꯝꯅ ꯅꯨꯡꯁꯤꯕꯅꯤ, ꯅꯪꯕꯨ ꯂꯨꯅꯁꯨ ꯇꯧꯕꯅꯤ꯫ ꯃꯁꯤꯒꯤ ꯈꯨꯗꯣꯡꯆꯥꯕ ꯂꯧꯔꯒ ꯅꯪꯅ ꯑꯩꯒꯤ ꯃꯔꯨꯞ ꯃꯄꯥꯡ ꯐꯥꯎꯕ ꯇꯤꯟꯅꯕ ꯊꯤꯡꯖꯤꯜꯂꯛꯄꯗꯗꯤ ꯌꯥꯝꯅ ꯂꯥꯜꯂꯦ꯫ ꯃꯁꯤꯒꯤ ꯈꯨꯗꯣꯡꯆꯥꯕ ꯂꯧꯔꯒ ꯅꯪꯅ ꯑꯩꯒꯤ ꯃꯔꯨꯞ ꯃꯄꯥꯡ ꯐꯥꯎꯕ ꯇꯤꯟꯅꯕ ꯊꯤꯡꯖꯤꯜꯂꯛꯄꯁꯤꯗꯤ ꯌꯥꯝꯅ ꯂꯥꯜꯂꯦ꯫ ꯗꯥꯁꯟ, ꯑꯩꯅ ꯅꯪꯕꯨ ꯅꯨꯡꯁꯤꯕꯅ ꯈꯝꯍꯟꯕ ꯐꯥꯎꯏ, ꯑꯗꯨꯒ ꯆꯦ ꯏꯁꯥꯒ ꯗꯥꯁꯟꯒꯅ ꯆꯨꯝꯅ ꯃꯔꯨꯞ ꯑꯃꯒꯨꯝ ꯂꯣꯏꯅꯕ ꯑꯣꯏꯔꯝꯂꯕꯗꯤ ꯑꯩꯅ ꯀꯔꯤꯁꯨ ꯂꯥꯟꯅ ꯈꯜꯂꯝꯃꯣꯏꯗꯧꯅꯤ꯫ ꯏꯇ꯭ꯔꯣ, ꯅꯪꯒꯤ ꯋꯥꯈꯜꯗꯣ ꯑꯣꯟꯅꯔꯤ, ꯏꯁꯥꯒ ꯑꯩꯒꯒꯤ ꯃꯔꯛꯇ ꯃꯔꯨꯞ ꯍꯥꯏꯕ ꯃꯔꯤꯁꯤ ꯅꯠꯇꯕ ꯑꯇꯣꯞꯄ ꯃꯔꯤ ꯑꯃꯇ ꯂꯩꯅꯗꯦ꯫ ꯑꯗꯨꯒ ꯀꯩꯒꯤ ꯗꯥꯁꯟꯅ ꯑꯩꯉꯣꯟꯗ ꯑꯣꯏꯗꯕ ꯉꯥꯡꯂꯤꯕ? ꯏꯅꯦ ꯍꯣꯏꯗ ꯆꯠꯂꯨꯒꯦꯅ ꯍꯥꯏꯔꯝꯂꯒ ꯆꯦ ꯏꯁꯥꯒꯤ ꯃꯅꯥꯛꯇ ꯏꯟꯁꯥꯡ ꯊꯤꯟꯕ ꯂꯥꯛꯂꯤꯗꯨꯅ ꯀꯩꯒꯤꯅꯣ? ꯑꯁꯦꯡꯕꯗꯣ ꯑꯩꯉꯣꯟꯗ ꯍꯥꯏꯔꯝꯕꯗꯣ ꯀꯌꯥꯝ ꯀꯥꯏꯒꯦꯕ? ꯗꯥꯁꯟꯅ ꯆꯦ ꯏꯁꯥꯁꯨ ꯃꯔꯨꯞ ꯑꯣꯏꯅ ꯈꯟꯗꯦ ꯍꯥꯏꯕꯁꯦ ꯑꯩꯁꯨ ꯈꯪꯉꯤ." ꯋꯥꯍꯩꯗꯨ ꯍꯥꯏꯕ ꯂꯣꯏꯔꯛꯄꯗ ꯈꯖꯥꯏꯗꯨꯗ ꯃꯄꯤ ꯃꯔꯤ ꯈꯔ ꯆꯦꯟꯊꯔꯛꯂꯤ, ꯑꯗꯨꯕꯨ ꯀꯨꯏꯅ ꯆꯦꯟꯊꯍꯟꯗꯦ, ꯃꯈꯨꯠꯇꯨꯅ ꯁꯠ ꯇꯩꯊꯣꯛꯂꯤ꯫ "ꯅꯪꯅ ꯁꯥꯎꯈꯤꯅꯤ ꯀꯤꯕꯗꯒꯤ ꯑꯩꯅ ꯑꯣꯏꯗꯕ ꯉꯥꯡꯂꯝꯕꯅꯤ."
ꯑꯣꯏꯗꯕꯗꯨꯅ ꯃꯥꯡꯍꯟꯈ꯭ꯔꯦ ꯑꯩꯅ ꯗꯥꯁꯟꯅ ꯊꯝꯂꯝꯕ ꯊꯥꯖꯕꯗꯨꯁꯨ ꯀꯩꯁꯨ ꯂꯩꯇꯕ ꯋꯥꯗꯨꯒꯤ ꯑꯗꯨꯝꯅ ꯇꯧꯕ ꯍꯧꯅꯗꯦꯁꯦ ꯄꯤꯛꯇ꯭ꯔꯣ ꯏꯕꯥꯅꯤ ꯍꯥꯟꯅꯒꯨꯝ ꯂꯣꯏꯅꯁꯤ ꯕ꯭ꯂꯣꯛ ꯍꯥꯡꯉꯣ ꯅꯨꯄꯥꯗꯨꯒꯤ ꯋꯥꯗꯨꯗ ꯆꯤꯡꯂꯩꯁꯨ ꯁꯥꯎꯒꯠꯂꯛꯂꯦ ꯀꯔꯤꯒꯤ ꯀꯩꯁꯨ ꯂꯩꯇꯕ ꯋꯥ ꯀꯩꯒꯤ ꯀꯩꯁꯨ ꯂꯩꯇꯕ ꯋꯥꯅꯣꯕ ꯍꯣꯏ ꯗꯥꯁꯟꯒꯤ ꯃꯐꯝꯗ ꯀꯩꯁꯨ ꯂꯩꯇꯕ ꯑꯣꯏꯔꯝꯕꯗꯤ ꯌꯥꯏ ꯑꯗꯨꯕꯨ ꯑꯩꯒꯤ ꯐꯝꯗꯗꯤ ꯑꯣꯏꯗꯤ ꯅꯨꯃꯤꯠꯇꯨꯗ ꯗꯥꯁꯟꯅ ꯎꯠꯈꯤꯕ ꯃꯑꯣꯡꯗꯣ ꯑꯩ ꯅꯨꯡꯉꯥꯏꯔꯝꯅꯦꯅ ꯈꯟꯕ꯭ꯔꯥ ꯗꯃꯥꯡꯗ ꯑꯩ ꯂꯩꯅ ꯅꯨꯄꯤꯗꯨꯅ ꯍꯦꯟꯅ ꯂꯨꯅ ꯈꯟꯗꯨꯅ ꯍꯦꯟꯅ ꯃꯥꯏ ꯑꯣꯟꯁꯤꯟꯗꯨꯅ ꯑꯩꯕꯨ ꯃꯤꯇꯣꯞ ꯑꯃꯒꯨꯝ ꯂꯩꯍꯟꯕ ꯅꯠꯇ꯭ꯔꯣ ꯒ꯭ꯔꯦꯁꯟꯁꯨ ꯁꯥꯎꯒꯠꯂꯛꯂꯦ ꯅꯪꯅꯁꯨ ꯌꯥꯝꯅ ꯅꯕꯨꯛ ꯆꯦꯜꯄꯤꯛꯂꯤꯗꯨꯕꯨ ꯀꯩꯒꯤꯅꯣ ꯅꯪꯒꯤ ꯁꯤꯒꯨꯝꯕ ꯃꯑꯣꯡꯁꯤꯗꯅꯦ ꯑꯩꯅ ꯅꯪ ꯍꯩꯅꯗ꯭ꯔꯤꯁꯦ ꯏꯁꯥꯒ ꯑꯩꯒ ꯃꯔꯤ ꯂꯩꯅꯕꯁꯨ ꯅꯠꯇꯦ ꯏꯆꯝ ꯆꯝꯅ ꯂꯣꯏꯅꯕꯅꯤ ꯑꯗꯨꯒ ꯅꯨꯃꯤꯠꯇꯨꯗ ꯃꯥ ꯈꯛꯀꯤ ꯑꯦꯟꯁꯥꯡꯔꯣ ꯑꯩꯅ ꯊꯤꯜꯂꯛꯈꯤꯕꯗꯣ ꯅꯪꯒꯤꯗꯤ ꯌꯥꯎꯔꯛꯈꯤꯗꯕ꯭ꯔꯥ ꯀꯞꯅꯤꯡꯕꯗꯨ ꯈꯥꯡꯖꯤꯜꯂꯗꯨꯅ ꯍꯥꯏꯔꯛꯂꯤ ꯆꯤꯡꯂꯩꯅ ꯄꯨꯛꯆꯦꯜ ꯄꯤꯛꯄꯤ ꯑꯩꯁꯦ ꯍꯩꯅꯗ꯭ꯔꯕꯅꯤꯗ ꯄꯨꯛꯆꯦꯜ ꯆꯥꯎꯕꯤ ꯑꯃ ꯊꯤꯈ꯭ꯔꯣ ꯒ꯭ꯔꯦꯁꯟꯁꯨ ꯑꯃꯨꯛ ꯇꯞꯊꯔꯛꯂꯤ ꯑꯁ ꯌꯥꯔꯁꯤ ꯃꯔꯩ ꯇꯣꯛꯁꯤ ꯑꯗꯨꯒꯤ ꯁꯔꯨꯛ ꯏꯕꯥꯅꯤ ꯍꯥꯟꯅꯒꯨꯝ ꯂꯣꯏꯅꯔꯁꯤ ꯆꯤꯡꯂꯩꯗꯨ ꯏꯁꯥꯕꯦꯂꯥꯅ ꯍꯥꯏꯈꯤꯕ ꯉꯥꯡꯈꯤꯕ ꯋꯥ ꯃꯌꯥꯝꯗꯨ ꯀꯥꯎꯗꯦ ꯂꯣꯏꯅ ꯅꯤꯡꯁꯤꯡꯂꯤ ꯃꯥꯒꯤ ꯗꯥꯁꯟꯅ ꯏꯁꯥꯕꯦꯂꯥꯕꯨ ꯅꯨꯡꯁꯤꯕꯒꯤ ꯋꯥꯉꯥꯡ ꯉꯥꯡꯈꯤ ꯍꯥꯏꯕꯁꯤ ꯏꯁꯥꯕꯦꯂꯥꯅ ꯂꯤꯕ ꯋꯥꯔꯤꯗ ꯌꯥꯎꯈ꯭ꯔꯕꯅꯤ ꯅꯨꯄꯥꯁꯤꯁꯨ ꯍꯟꯖꯤꯟꯅ ꯍꯥꯏꯔꯛꯂꯤ ꯁꯦ ꯁꯥꯎꯕꯗꯣ ꯐꯔꯣ ꯄꯤꯛꯇ꯭ꯔꯣ ꯑꯩ ꯅꯪꯕꯨ ꯌꯥꯝ ꯅꯨꯡꯁꯤ ꯏꯇꯞ ꯇꯞꯄ ꯈꯣꯟꯖꯦꯜꯗ ꯍꯥꯏꯔꯛꯂꯤ ꯆꯤꯡꯂꯩꯁꯨ ꯆꯟꯍꯩꯅꯕ ꯃꯔꯤꯗꯤ ꯑꯩ ꯄꯥꯝꯗꯦ ꯀꯔꯤꯅꯣ ꯆꯟꯍꯩꯅꯕ ꯃꯔꯤ ꯍꯥꯏꯕꯕꯣ ꯃꯇꯝ ꯑꯃꯗ ꯗꯥꯁꯟꯅ ꯑꯩꯉꯣꯟꯗ ꯎꯠꯈꯤꯕ ꯅꯨꯡꯁꯤꯕ ꯉꯥꯡꯂꯛꯈꯤꯕ ꯋꯥꯉꯥꯡ ꯄꯨꯝꯅꯃꯛ ꯍꯣꯡꯈ꯭ꯔꯦ ꯑꯩꯁꯨ ꯈꯪꯉꯤ ꯃꯇꯝ ꯑꯃꯗ ꯗꯥꯁꯟꯅ ꯑꯩꯕꯨ ꯌꯥꯝꯅ ꯅꯨꯡꯁꯤꯈꯤ ꯑꯗꯨꯕꯨ ꯅꯨꯡꯁꯤꯕꯗꯣ ꯃꯇꯝꯒꯤ ꯑꯍꯣꯡꯕꯗ ꯌꯥꯎꯈꯤꯕꯒꯨꯝ ꯇꯧꯔꯦ ꯅꯨꯡꯁꯤꯕꯁꯦ ꯐꯥꯒꯤ ꯌꯥꯗꯦ ꯍꯥꯏꯕꯁꯨ ꯑꯩ ꯈꯪꯉꯤ ꯑꯗꯨꯅ ꯗꯥꯁꯟꯅ ꯑꯩ ꯑꯃꯗꯤ ꯆꯦ ꯏꯁꯥꯒꯤ ꯃꯔꯛꯇ ꯑꯃꯈꯛ ꯈꯟꯕꯤꯔꯒ ꯐꯖꯅ ꯂꯣꯏꯅꯕꯤꯌꯨ ꯒ꯭ꯔꯦꯁꯟ ꯈꯨꯝꯐꯝ ꯈꯪꯗꯦ ꯃꯥ ꯆꯤꯡꯂꯩꯕꯨꯁꯨ ꯅꯨꯡꯁꯤ ꯑꯗꯨꯒ ꯏꯁꯥꯕꯦꯂꯥꯕꯨꯁꯨ ꯅꯨꯡꯁꯤꯗꯦ ꯍꯥꯏꯕꯗꯤ ꯌꯥꯔꯣꯏ ꯏꯁꯥꯒꯤ ꯊꯣꯟꯅ ꯃꯤꯡꯅ ꯍꯥꯏꯔꯛꯄ ꯋꯥꯍꯩ ꯃꯥꯕꯨ ꯅꯨꯡꯁꯤꯕꯤꯕ ꯈꯟꯖꯕꯒꯤ ꯃꯇꯧ ꯃꯌꯥꯝꯗꯨꯅꯁꯨ ꯃꯥꯅ ꯏꯁꯥꯕꯦꯂꯥ ꯅꯨꯡꯁꯤꯕ ꯐꯥꯎꯈꯤꯕꯅꯤ ꯃꯥꯒꯤ ꯄꯨꯟꯁꯤꯗꯒꯤ ꯅꯨꯄꯤ ꯑꯅꯤꯃꯛꯁꯤ ꯂꯥꯞꯍꯟꯅꯤꯡꯗꯦ ꯆꯤꯡꯂꯩꯁꯨ ꯃꯈꯥ ꯇꯥꯔꯗꯨꯅ ꯍꯥꯏꯔꯛꯂꯤ ꯗꯥꯁꯟꯕꯨ ꯑꯩꯅ ꯌꯥꯝ ꯊꯥꯖꯅ ꯅꯨꯡꯁꯤꯖꯈꯤꯕꯅꯤ ꯑꯗꯨꯕꯨ ꯊꯥꯖꯕꯗꯨꯗꯤ ꯗꯥꯁꯟꯅ ꯃꯥꯡꯍꯟꯕꯤꯈ꯭ꯔꯦ ꯍꯟꯗꯛ ꯗꯥꯁꯟꯅ ꯑꯩꯕꯨ ꯂꯥꯏꯊꯣꯔꯛꯄꯁꯤꯁꯨ ꯆꯦ ꯏꯁꯥꯒꯤ ꯃꯔꯛꯅꯅꯤ ꯀꯩꯁꯨ ꯂꯩꯇꯕ ꯋꯥꯗꯨꯒꯤꯗꯃꯛ ꯑꯩꯅ ꯅꯪꯉꯣꯟꯗ ꯑꯣꯏꯗꯕ ꯋꯥ ꯑꯃ ꯍꯥꯏꯖꯤꯜꯂꯝꯕꯗꯨꯅ ꯏꯁꯥꯒꯤ ꯃꯅꯥꯛꯇ ꯂꯥꯛꯄꯒꯤꯗꯃꯛ ꯅꯠꯇ꯭ꯔꯣ ꯑꯩꯕꯨ ꯊꯥꯖꯗ꯭ꯔꯦ ꯍꯥꯏꯕꯗꯨꯗꯤ ꯃꯗꯨꯃꯛꯇꯤ ꯍꯥꯏꯒꯅꯨ ꯅꯪꯅꯕꯨ ꯅꯨꯡꯁꯤꯔꯗꯤ ꯑꯩꯕꯨ ꯊꯥꯖꯐꯝ ꯊꯣꯛꯏꯅ ꯒ꯭ꯔꯦꯁꯟ ꯃꯥꯅ ꯆꯤꯡꯂꯩꯕꯨ ꯊꯦꯝꯂꯤꯅꯤ ꯇꯧꯔꯤꯕꯗꯨ ꯆꯤꯡꯂꯩꯗ ꯍꯦꯟꯅ ꯑꯁꯥꯎꯕ ꯄꯤꯕ ꯑꯣꯏꯅ ꯊꯣꯛꯂꯤ ꯆꯤꯡꯂꯩꯁꯨ ꯈꯣꯟ ꯈꯔ ꯀꯟꯈꯠꯂꯛꯂꯤ ꯅꯣꯏ ꯑꯅꯤꯅ ꯐꯣꯟꯗ ꯋꯥꯔꯤ ꯁꯥꯟꯅꯕ ꯃꯌꯥꯝꯗꯣ ꯆꯦ ꯏꯁꯥꯅ ꯂꯣꯏꯅ ꯑꯩꯈꯣꯏꯗ ꯂꯤꯈ꯭ꯔꯦ ꯑꯩꯉꯣꯟꯗꯗꯤ ꯊꯕꯛ ꯂꯩ ꯏꯃꯥꯟꯅꯕꯅ ꯀꯣꯜ ꯇꯧꯔꯛꯑꯦꯅ ꯊꯝꯃꯒ ꯑꯣꯏꯗꯕ ꯀꯌꯥ ꯉꯥꯡꯁꯤꯜꯂꯒ ꯅꯪꯅ ꯂꯝꯂꯥꯟꯕꯤꯗꯨꯒ ꯋꯥꯔꯤ ꯁꯥꯟꯅꯕ ꯅꯠꯇ꯭ꯔꯣ ꯒ꯭ꯔꯦꯁꯟꯁꯨ ꯍꯟꯗꯛꯇꯤ ꯃꯥꯅ ꯃꯅꯨꯡꯗ ꯈꯟꯕ ꯋꯥꯗꯨ ꯃꯄꯥꯟꯗ ꯊꯣꯔꯛꯂꯤ ꯅꯪꯒꯩꯒ ꯅꯨꯡꯁꯤꯅꯔꯤꯅꯦꯅ ꯑꯩꯁꯦ ꯃꯔꯨꯞ ꯑꯃꯠꯇꯒ ꯂꯣꯏꯅꯒꯅꯨ ꯇꯤꯟꯅꯒꯅꯨ ꯍꯥꯏꯔꯤꯕ꯭ꯔꯣ ꯑꯩ ꯑꯗꯨꯗꯤ ꯍꯥꯏꯗꯦꯅ ꯍꯥꯏꯗꯗꯤ ꯀꯩꯅꯣ ꯅꯪ ꯇꯧꯏꯁꯦ ꯅꯪꯒꯤ ꯁꯤꯒꯨꯝꯕ ꯅꯕꯨꯛꯆꯦꯜ ꯄꯤꯛꯄꯒꯤ ꯊꯕꯛꯁꯦ ꯇꯧꯔꯤꯕ ꯃꯈꯩ ꯅꯪ ꯅꯨꯄꯥ ꯐꯪꯉꯣꯏ ꯍꯣꯏ ꯉꯥꯏꯍꯥꯛꯀꯤ ꯃꯇꯝ ꯂꯦꯟꯕꯒꯤ ꯅꯨꯄꯥ ꯀꯌꯥ ꯂꯥꯛꯈꯤꯕꯗꯨꯗꯤ ꯌꯥꯏ ꯑꯗꯨꯕꯨ ꯁꯣꯅꯣ ꯊꯨꯡꯕꯤ ꯅꯪꯕꯨ ꯂꯧꯕꯤꯒꯦ ꯍꯥꯏꯅ ꯀꯅꯥꯝꯇ ꯂꯥꯛꯑꯣꯏ ꯒ꯭ꯔꯦꯁꯟꯒꯤ ꯋꯥꯉꯥꯡꯗꯨ ꯀꯟꯃꯟꯈꯤꯕꯅ ꯑꯁꯥꯎꯕ ꯐꯥꯊꯕ ꯉꯝꯍꯧꯗ꯭ꯔꯤ ꯆꯤꯡꯂꯩꯗꯨ ꯃꯈꯨꯕꯥꯛꯇꯨꯅ ꯒ꯭ꯔꯦꯁꯟꯒꯤ ꯈꯖꯥꯏꯗꯨꯗ ꯈꯔ ꯀꯟꯅ ꯊꯥꯈ꯭ꯔꯦ ꯅꯨꯄꯤꯗꯨꯅ ꯑꯗꯨꯝꯅ ꯇꯧꯔꯛꯀꯅꯤꯗꯤ ꯈꯜꯂꯨꯗꯕꯅꯤ ꯁꯥꯎꯁꯨ ꯌꯥꯝꯅ ꯁꯥꯎꯅꯤꯡꯂꯤ ꯃꯃꯤꯠ ꯏ ꯀꯥꯕ ꯃꯈꯩ ꯅꯨꯄꯤꯁꯤꯗ ꯌꯦꯡꯂꯛꯂꯤ ꯆꯤꯡꯂꯩ ꯃꯥꯁꯨ ꯃꯥꯅ ꯑꯁꯨꯛ ꯅꯨꯡꯁꯤꯖꯔꯤꯕ ꯃꯤꯁꯛꯁꯤꯅ ꯑꯁꯨꯝꯅ ꯉꯥꯡꯂꯛꯄꯗꯨꯗꯗꯤ ꯃꯊ꯭ꯋꯥꯏ ꯁꯥꯊꯤꯅ ꯅꯨꯡꯉꯥꯏꯖꯗꯦ ꯃꯄꯨꯛꯅꯤꯡꯁꯨ ꯌꯥꯝꯅ ꯅꯨꯡꯁꯤꯔꯤ ꯑꯗꯨꯕꯨ ꯃꯤꯅ ꯂꯥꯛꯆꯕꯗꯤ ꯌꯥꯕ ꯅꯠꯇꯦ ꯈꯟꯗꯨꯅ ꯅꯪꯒꯨꯝꯕ ꯊꯃꯣꯏ ꯆꯦꯠꯅꯕ ꯅꯄꯨꯛꯅꯤꯡ ꯋꯥꯔꯛꯄ ꯉꯝꯗꯕ ꯅꯨꯡꯁꯤꯕꯕꯨ ꯀꯩꯁꯨ ꯂꯩꯇꯅ ꯈꯟꯕ ꯅꯨꯄꯥꯒꯅꯦ ꯂꯣꯏꯅꯒꯗꯕꯒꯤ ꯁꯔꯨꯛꯅꯦ ꯑꯩ ꯍꯨ ꯊꯛꯑꯒ ꯁꯤꯈꯤꯒꯦ ꯁꯥꯎꯔꯕꯅꯤꯅ ꯅꯨꯄꯥꯁꯤꯁꯨ ꯇꯨꯃꯤꯟꯅ ꯃꯄꯨꯛꯅꯤꯡꯗ ꯊꯝꯖꯕ ꯋꯥꯗꯨ ꯍꯥꯏꯔꯛꯂꯤ
ꯐꯖꯅ ꯊꯦꯝꯃꯒ ꯂꯣꯏꯅꯒꯦꯅ ꯈꯟꯕꯅꯤ ꯌꯥꯗ꯭ꯔꯕꯅꯤꯅ ꯇꯣꯛꯄ ꯇꯥꯔꯦꯗꯅ ꯅꯪꯉꯣꯟꯗꯒꯤꯗꯤ ꯏꯁꯥꯅ ꯌꯥꯝ ꯁꯥꯊꯤꯅ ꯐꯕ ꯍꯦꯜꯂꯤ ꯈꯪꯉꯕ꯭ꯔꯣ ꯆꯤꯡꯂꯩꯃꯥꯅꯁꯨ ꯒ꯭ꯔꯦꯁꯟꯕꯨ ꯅꯨꯡꯁꯤꯗꯕꯗꯤ ꯅꯠꯇꯦ ꯅꯨꯡꯁꯤꯕꯅꯤ ꯅꯨꯡꯁꯤꯕꯗꯤ ꯑꯗꯨꯕꯨ ꯋꯥꯔꯧꯕ ꯁꯥꯎꯅꯤꯡꯕꯅ ꯍꯦꯟꯈꯤꯕꯅ ꯅꯨꯄꯥ ꯃꯉꯣꯟꯗ ꯈꯨꯄꯥꯡꯅ ꯐꯥꯎꯕ ꯊꯥꯗꯨꯅ ꯈꯣꯟ ꯑꯀꯟꯕ ꯊꯥꯈꯤꯕꯅꯤ ꯒ꯭ꯔꯦꯁꯟꯁꯨ ꯃꯥꯒꯤ ꯃꯅꯥꯛꯇ ꯏꯁꯥꯕꯦꯂꯥ ꯂꯩꯔꯕꯅꯤꯅ ꯋꯥꯗꯨ ꯆꯥꯎꯅ ꯉꯥꯡꯂꯛꯂꯤ ꯅꯪꯒꯩꯒ ꯂꯣꯏꯅꯈꯤꯕ ꯃꯇꯝꯗ ꯌꯥꯝ ꯄꯥꯝꯃꯨꯔꯦ ꯅꯪꯒ ꯂꯣꯏꯅꯗꯨ ꯁꯔꯨꯛ ꯏꯁꯥꯕꯦꯂꯥꯒ ꯂꯣꯏꯅꯔꯝꯕꯅ ꯋꯥꯗꯨ ꯃꯄꯨꯡ ꯐꯥꯗ꯭ꯔꯤꯉꯩ ꯆꯤꯡꯂꯩꯅ ꯑꯃꯨꯛꯀꯁꯨ ꯅꯨꯄꯥꯗꯨꯒꯤ ꯃꯈꯖꯥꯏꯗꯨꯗ ꯈꯨꯄꯥꯡꯅ ꯊꯥꯖꯤꯟꯗꯨꯅ ꯍꯥꯏꯔꯛꯂꯤ ꯂꯣꯏꯅꯔꯕꯅꯤ ꯉꯁꯤꯗꯒꯤ ꯅꯪꯒꯩꯒ ꯂꯣꯏꯅꯔꯕꯅꯤ ꯊꯦꯡꯅꯔꯁꯨꯅꯦ ꯈꯪꯅꯗꯕꯒꯨꯝ ꯂꯣꯏꯅꯁꯤ ꯋꯥꯍꯩꯗꯣ ꯍꯩꯔꯝꯂꯒ ꯃꯃꯥꯏꯗꯣ ꯅꯨꯄꯥꯗꯨꯗꯒꯤ ꯂꯩꯊꯣꯔꯛꯂꯒ ꯂꯥꯛꯂꯤ ꯅꯨꯄꯥ ꯃꯥꯒꯤ ꯃꯥꯡꯗ ꯀꯞꯇ꯭ꯔꯕꯁꯨ ꯃꯃꯥꯏ ꯂꯩꯊꯣꯔꯛꯄꯗꯗꯤ ꯃꯤꯠꯂꯨꯒꯤ ꯄꯤꯔꯥꯡꯗꯣ ꯊꯤꯡꯕ ꯌꯥꯗ ꯁꯤꯟꯊꯔꯛꯂꯤ ꯒ꯭ꯔꯦꯁꯟ ꯃꯥꯁꯨ ꯑꯁꯥꯎꯕ ꯐꯥꯊꯕ ꯉꯝꯗꯕꯗꯒꯤ ꯑꯍꯦꯟꯕ ꯋꯥ ꯀꯌꯥ ꯑꯃ ꯉꯥꯡꯈ꯭ꯔꯦ ꯍꯥꯏꯕ ꯈꯪꯂꯤ ꯑꯗꯨꯕꯨ ꯑꯔꯣꯏꯕꯗ ꯅꯨꯄꯤꯁꯤꯅ ꯍꯥꯏꯔꯝꯕ ꯋꯥꯍꯩꯁꯤꯡꯗꯨ ꯇꯥꯕꯗꯗꯤ ꯃꯁꯥꯗꯨ ꯇꯧꯐꯝ ꯈꯪꯗꯦ ꯑꯁꯥꯎꯕꯒ ꯁ꯭ꯋꯥꯏ ꯃꯥꯡꯈꯤ ꯅꯨꯄꯤꯗꯨꯅ ꯈꯨꯄꯥꯡꯅ ꯊꯥꯔꯝꯂꯦ ꯍꯥꯏꯕ ꯐꯥꯎꯕ ꯍꯦꯛ ꯀꯥꯎꯈ꯭ꯔꯦ ꯆꯤꯡꯂꯩꯅ ꯑꯅꯝ ꯀꯟꯕꯤ ꯃꯤꯅ ꯍꯦꯟꯖꯤꯟꯕ ꯌꯥꯗꯕꯤ ꯑꯣꯏꯔꯕꯁꯨ ꯃꯉꯣꯟꯗꯗꯤ ꯃꯥꯕꯨ ꯅꯨꯡꯁꯤꯕꯅꯤꯅ ꯇꯧꯔꯛꯑꯣꯏ ꯍꯥꯏꯅ ꯈꯜꯂꯨꯕꯅꯤ ꯃꯥꯅ ꯁꯥꯎꯗꯨꯅ ꯋꯥ ꯀꯌꯥ ꯍꯥꯏꯔꯕꯁꯨ ꯆꯤꯡꯂꯩꯅ ꯃꯥꯕꯨ ꯅꯨꯡꯁꯤꯕꯅꯤꯅ ꯀꯥꯏꯅꯔꯁꯤ ꯂꯥꯞꯅꯔꯁꯤꯗꯤ ꯍꯥꯏꯔꯛꯀꯅꯤ ꯈꯜꯂꯨꯗꯕꯅꯤ ꯃꯥꯅ ꯂꯥꯞꯅꯔꯁꯤ ꯍꯥꯏꯔ ꯐꯥꯎꯕ ꯅꯨꯄꯤꯁꯤꯅ ꯉꯝꯃꯣꯏ ꯍꯥꯏꯅ ꯍꯥꯏꯔꯛꯀꯗꯕ ꯃꯥꯟꯕꯅꯤ ꯑꯗꯨꯕꯨ ꯄꯨꯝꯅꯃꯛ ꯇꯥꯏꯑꯣꯟꯅꯔꯤ ꯅꯨꯄꯤꯁꯤꯅ ꯆꯠꯈꯤꯕ ꯃꯥꯏꯀꯩꯗꯨ ꯌꯦꯡꯗꯨꯅ ꯁꯨꯝ ꯂꯦꯞꯍꯧꯔꯤ ꯄꯨꯛꯅꯤꯡꯗꯨꯗ ꯁꯨꯝꯅꯁꯨ ꯈꯜꯂꯛꯂꯤ ꯅꯪꯁꯦ ꯑꯅꯝ ꯀꯟꯕꯤꯅꯤ ꯃꯤꯅ ꯂꯥꯛꯆꯕ ꯌꯥꯗꯕꯤꯅꯤ ꯍꯥꯏꯕ ꯈꯪꯅ ꯈꯪꯅ ꯑꯩꯅ ꯑꯍꯦꯟꯕ ꯋꯥ ꯀꯌꯥ ꯑꯃ ꯍꯥꯏꯈ꯭ꯔꯦ ꯅꯪꯅꯕꯨ ꯅꯨꯡꯁꯤꯕꯁꯦ ꯑꯁꯦꯡꯕ ꯅꯨꯡꯁꯤꯕ ꯑꯣꯏꯗ꯭ꯔ ꯃꯥꯜꯂꯤ ꯀꯔꯤꯒꯨꯝꯕ ꯑꯣꯏꯔꯝꯂꯕꯗꯤ ꯑꯩꯕꯨ ꯊꯥꯖꯔꯝꯕ ꯌꯥꯕꯅꯤ ꯅꯤꯡꯁꯥ ꯁꯣꯔ ꯑꯁꯥꯡꯕ ꯑꯃ ꯍꯣꯟꯗꯣꯔꯛꯂꯒ ꯋꯥꯈꯜꯗ ꯑꯃꯨꯛ ꯌꯥꯡꯊꯣꯔꯛꯂꯤ ꯈꯜꯂꯛꯂꯤ ꯑꯁꯨꯝꯅꯁꯨ ꯐꯔꯦ ꯍꯧꯖꯤꯛꯇꯤ ꯏꯁꯥꯕꯨ ꯑꯣꯏꯅ ꯅꯨꯡꯁꯤꯅ ꯂꯣꯏꯅꯔꯒꯦ ꯆꯤꯡꯃꯩꯔꯣꯡꯗ ꯊꯕꯛ ꯑꯃ ꯆꯠꯂꯨꯕꯗꯒꯤ ꯍꯜꯂꯛꯄꯅꯤ ꯆꯤꯡꯁꯥꯡꯗꯣ ꯒꯥꯔꯤꯗꯨ ꯁꯨꯝ ꯊꯧꯗꯨꯅ ꯂꯥꯛꯄꯗ ꯆꯤꯡꯂꯩꯅ ꯀꯞꯅ ꯀꯞꯅ ꯂꯝꯕꯤ ꯂꯥꯟꯊꯣꯛꯅꯕ ꯇꯧꯔꯤꯕꯗꯨ ꯍꯦꯛ ꯎꯔꯨꯔꯤ ꯃꯥꯅꯁꯨ ꯃꯁꯛ ꯈꯪꯕ ꯑꯣꯏꯕꯅ ꯅꯨꯄꯤ ꯃꯆꯥꯗꯨꯅ ꯂꯦꯞꯂꯤꯕ ꯃꯅꯥꯛꯇꯨꯗ ꯒꯥꯔꯤꯗꯨ ꯇꯞꯅ ꯈꯥꯝꯃꯤ ꯅꯨꯄꯤ ꯃꯆꯥꯁꯤꯗꯤ ꯃꯅꯥꯛꯇ ꯀꯅꯥ ꯂꯩꯔꯤ ꯍꯥꯏꯅ ꯌꯦꯡꯁꯤꯜꯂꯨꯕ ꯅꯠꯇꯦ ꯃꯊꯧ ꯆꯤꯜꯂꯤ ꯃꯈꯨꯠꯇꯨꯅ ꯇꯥꯔꯛꯂꯤꯕ ꯃꯄꯤꯗꯨ ꯁꯠ-ꯁꯠ ꯇꯩꯊꯣꯛꯂꯒ ꯒꯥꯔꯤ ꯂꯠꯊꯔꯛꯄ ꯉꯥꯏꯔꯤ ꯃꯄꯤꯗꯨꯁꯨ ꯇꯩꯊꯣꯛꯂꯤ ꯃꯇꯦꯛ ꯇꯥꯔꯛꯄꯁꯨ ꯂꯦꯞꯇꯦ ꯃꯕꯨꯛꯅꯤꯡ ꯅꯨꯡꯁꯤꯕ ꯍꯦꯟꯃꯟꯈꯤꯕꯅ ꯃꯄꯤꯗꯨ ꯇꯥꯔꯛꯄꯗꯨ ꯁꯨꯛꯂꯦꯞ ꯍꯦꯛ ꯂꯦꯞꯇ꯭ꯔꯦ ꯂꯦꯞꯂꯝꯕꯗꯒꯤ ꯅꯤꯡꯒꯥꯡ ꯐꯝꯊꯔꯒ ꯃꯃꯥꯏꯗꯨ ꯃꯈꯨꯗ ꯎꯞꯁꯤꯟꯗꯨꯅ ꯍꯦꯛ ꯍꯦꯛ ꯂꯥꯎꯅ ꯄꯦꯅ ꯀꯞꯊꯣꯔꯛꯂꯤ ꯒꯥꯔꯤ ꯃꯅꯨꯡꯗ ꯐꯝꯗꯨꯅ ꯅꯨꯄꯤ ꯃꯆꯥꯁꯤꯒꯤ ꯃꯇꯧ ꯌꯦꯡꯂꯝꯕ ꯅꯨꯄꯥꯁꯤꯁꯨ ꯒꯥꯔꯤꯗꯒꯤ ꯀꯨꯝꯊꯔꯛꯂꯒ ꯅꯨꯄꯤ ꯃꯆꯥꯗꯨꯒꯤ ꯃꯅꯥꯛꯇ ꯆꯪꯁꯤꯜꯂꯛꯂꯤ ꯃꯁꯥꯗꯨ ꯈꯔ ꯅꯣꯟꯊꯔꯛꯂꯒ ꯂꯨꯝ ꯂꯨꯝ ꯂꯥꯎꯕ ꯈꯣꯟꯖꯦꯜꯗꯨꯅ ꯏꯇꯞ ꯇꯞꯅ ꯍꯥꯏꯔꯛꯂꯝꯃꯤ ꯑꯉꯥꯡ ꯀꯗꯧꯔꯒꯦ ꯂꯝꯕꯤꯁꯤꯗ ꯀꯞꯂꯤꯗꯦ ꯃꯅꯥꯛꯇ ꯋꯥ ꯉꯥꯡꯁꯤꯜꯂꯛꯄꯗꯨꯗ ꯆꯤꯡꯂꯩꯁꯨ ꯃꯄꯤꯗꯨ ꯁꯠ ꯇꯩꯊꯣꯛꯂꯒ ꯃꯃꯥꯏꯗꯨ ꯅꯣꯟꯈꯠꯂꯛꯇꯨꯅ ꯅꯨꯄꯥꯗꯨꯗ ꯌꯦꯡꯂꯛꯂꯤ ꯆꯤꯡꯂꯩꯗꯨ ꯀꯞꯂꯨꯕꯒꯤ ꯃꯃꯤꯠ ꯉꯥꯡꯁꯪ ꯉꯥꯡꯅ ꯄꯦꯔꯤ ꯄꯦꯔꯤ ꯃꯉꯣꯟꯗ ꯌꯦꯡꯂꯛꯄꯗꯨꯗ ꯆꯤꯡꯁꯥꯡꯒꯤ ꯊꯃꯣꯏꯒꯤ ꯖꯒꯥ ꯑꯃꯗ ꯈꯪꯅꯥ ꯅꯥꯕꯒꯨꯝ ꯐꯥꯎꯔꯛꯂꯤ ꯆꯤꯡꯁꯥꯡꯁꯨ ꯍꯟꯖꯤꯟ ꯍꯥꯏꯔꯛꯂꯤ ꯀꯅꯥꯅ ꯑꯉꯥꯡꯗ ꯀꯩ ꯍꯥꯏꯔꯛꯏꯅꯣ ꯅꯨꯄꯥꯗꯨꯒꯤ ꯑꯁꯤꯒꯨꯝꯕ ꯋꯥꯉꯥꯡꯁꯤꯗꯅ ꯍꯦꯟꯈ꯭ꯔꯦ ꯃꯄꯨꯛꯅꯤꯡ ꯅꯨꯡꯁꯤꯕ ꯇꯩꯊꯣꯛꯈ꯭ꯔꯕ ꯃꯄꯤꯗꯨ ꯑꯃꯨꯛ ꯇꯥꯔꯛꯂꯤ ꯂꯝꯕꯤꯁꯤꯗ ꯀꯞꯄꯗꯣ ꯃꯤꯅ ꯎꯔꯒ ꯐꯖꯗꯦ ꯀꯞꯄꯗꯣ ꯇꯣꯛꯑꯣ ꯑꯉꯥꯡ ꯍꯥꯏꯕꯒꯨꯝ ꯃꯀꯣꯛꯇꯨ ꯅꯣꯝꯗꯨꯅ ꯃꯄꯤꯗꯨ ꯃꯈꯨꯠꯇꯨꯅ ꯇꯩꯊꯣꯔꯛꯂꯤ ꯔꯦꯟꯇ ꯍꯜꯂꯗꯣꯏꯔꯥ ꯅꯠꯇ꯭ꯔꯒ ꯀꯣꯂꯦꯖꯇ ꯆꯪꯈꯤꯗꯣꯏꯔꯥ ꯈꯣꯟꯖꯦꯜ ꯁꯤꯁꯤꯅ ꯈꯨꯝꯂꯛꯂꯤ ꯔꯦꯟꯇ ꯍꯜꯂꯅꯤ ꯂꯥꯛꯑꯣ ꯑꯗꯨꯗꯤ ꯑꯩ ꯊꯤꯜꯂꯝꯃꯒꯦ ꯌꯥꯔꯅꯤꯌꯦ ꯋꯥꯒ ꯃꯈꯥ ꯇꯥꯗ꯭ꯔꯤ ꯅꯨꯄꯥꯁꯤꯁꯨ ꯋꯥꯈꯜꯗꯨꯁꯨ ꯏꯈꯟ ꯈꯟꯊꯗꯅ ꯐꯝꯗꯨꯅ ꯂꯩꯔꯤꯕꯤ ꯅꯨꯄꯤ ꯃꯆꯥꯗꯨꯒꯤ ꯈꯨꯗꯥꯡꯗꯨ ꯇꯥꯞ ꯄꯥꯏꯔꯒ ꯆꯤꯡꯈꯠꯂꯤ ꯑꯗꯨꯒ ꯃꯥꯒꯤ ꯈꯥꯝꯂꯤꯕ ꯒꯥꯔꯤꯗꯨꯒꯤ ꯃꯅꯥꯛ ꯇꯝꯅ ꯄꯨꯔꯛꯂꯤ ꯆꯤꯡꯂꯩꯁꯨ ꯃꯈꯨꯠ ꯈꯨꯗꯥꯡꯗꯣ ꯁꯠꯇꯣꯛꯅꯕ ꯍꯣꯠꯅꯖꯩ ꯃꯆꯤꯟꯗꯨꯗꯁꯨ ꯍꯥꯏꯔꯤ ꯌꯥꯔꯅꯤ ꯍꯥꯏꯕ ꯑꯩ ꯏꯇꯣꯝ ꯆꯠꯆꯈꯤꯒꯦ ꯑꯁꯨꯛ ꯌꯥꯝ ꯅꯛꯄꯁꯤꯕꯨ ꯊꯤꯟꯕꯤꯔꯅꯨ ꯌꯥꯔꯦ ꯅꯨꯄꯥꯗꯨꯅ ꯅꯨꯄꯤ ꯃꯆꯥꯗꯨꯒꯤ ꯈꯨꯗꯥꯡꯗꯣ ꯍꯦꯟꯅ ꯆꯦꯟꯅ ꯄꯥꯏꯁꯤꯟꯗꯨꯅ ꯍꯥꯏꯔꯛꯂꯤ ꯃꯨꯛꯇꯅꯒ ꯇꯧꯔꯛꯀꯅꯨꯀꯣ ꯃꯤꯅ ꯎꯔꯒ ꯑꯩꯅ ꯐꯥꯄꯒ ꯃꯥꯟꯈꯤꯅꯤ
Haina haina garigi mamang thangba thongdo hangdokduna Jinglei bu insinduna phamali. Aduga maso koithoktuna laklaga driver seatuda karakli. Gari dudi thaudri aduma khamduna leiri. Jinglei du nupaduna tawriba maongduda amuk kappa haurakli. Kaigino nang kapisiba? Hanuba, nangna namdada aiba nangi gari sida tonghali natro. Adu haiba nati. Nangna lambi sida kapdaga leiramisi kaigino hangbani. Handakti khomlakjri hanchina hanglakli nupaduso. Hangisi kanadana. Kappa henman magi manap sa joba hauraklabani nupi majado. Manap to trut jingkhatuna. Aina mabu nungsijabagi mabu khamanjabani. Aduga mada aiba pukjal pi kathamtaga tinaba yadawa nupi na tinhaini. Aduga ingondagi ji Isabella na yam helis ai. Aduga ay galoy na kiba matam singdoso. Pamurei ay galoy na ramday mahode. Ji Isabella galoy na rampada heno pa inhaini. Jinglei gi matawduda nokning makhajik phauri. Minung sisu paninglakli. Kanan hairaino. Ay ganung sinaba na paduna. Jingsang na nokmi Jinglei bu themboy na phagi maja matawraduna hairakli. O nupa na pambidabagi nang nagkapagalaiba. Jingsang na nokmi ga tawraga hairakpaduda hik law khayamuk kapthorakli. Kapna so magi haini hairoi khangdabi angang tabu wangangdu amung tawraklami. Nangsu bate mina nupa kainaraga nuide. Pati haise ni nangsu. Hanubau.